ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯃꯥꯏꯃꯨꯕꯤ ꯍꯥꯏꯔꯤꯕ ꯋꯥꯔꯤ ꯑꯗꯨꯒꯤ ꯃꯉꯥꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ, ꯈꯣꯏꯅꯤꯡꯗ ꯃꯥꯏꯃꯨꯕꯤꯅ ꯀꯤꯍꯟ ꯈꯪꯍꯜꯂꯛꯄ ꯇꯧꯕꯗꯒꯤ ꯃꯥꯒꯤ ꯃꯥꯝꯇꯣꯟꯒ ꯂꯣꯏꯅꯅ ꯆꯤꯡꯅꯨꯡ ꯑꯃꯗ ꯊꯕꯛ ꯆꯠꯈꯤꯕ ꯑꯃꯗꯤ ꯆꯤꯡꯅꯨꯡ ꯑꯗꯨꯗ ꯈꯣꯏꯅꯤꯡꯅ ꯀꯔꯤꯒꯨꯝꯕ ꯑꯉꯛꯄ ꯈꯔ ꯊꯦꯡꯅꯕꯗꯒꯤ ꯃꯍꯥꯛꯅ ꯑꯃꯥꯏꯕ ꯑꯃ ꯇꯥꯟꯅꯒꯦ ꯈꯟꯗꯨꯅ ꯃꯃꯥꯟꯅꯕ ꯖꯤꯇꯦꯟꯒꯤ ꯃꯌꯨꯝꯗ ꯂꯥꯛꯇꯨꯅ ꯑꯃꯥꯏꯕ ꯑꯗꯨꯒꯤ ꯃꯔꯝꯗ ꯋꯥ ꯍꯪꯂꯨꯕꯗꯒꯤ ꯖꯤꯇꯦꯟꯅ ꯌꯥꯝꯅ ꯍꯩꯅꯗꯅ ꯈꯨꯝꯂꯛꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯇꯥꯊꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯑꯁꯨꯝꯅ ꯖꯤꯇꯦꯟꯅ ꯃꯃꯥꯏ ꯂꯩꯊꯣꯛꯈꯤꯕ ꯑꯗꯨꯗ ꯈꯣꯏꯅꯤꯡꯅ, "ꯏꯇꯥꯎ, ꯑꯃꯥꯏꯕꯗꯣ ꯀꯩꯗꯧꯔꯒꯦ? ꯅꯠꯇꯦ, ꯁꯤꯈ꯭ꯔꯕ꯭ꯔꯣ?" "ꯑꯁ, ꯀꯥꯏꯗꯅꯣꯗ ꯅꯪꯁꯨ ꯑꯣꯟꯊꯣꯛ ꯑꯣꯟꯊꯣꯛꯄ ꯉꯥꯛꯇ꯫ ꯑꯣ, ꯁꯤꯗꯤ꯫ ꯃꯥꯁꯦ ꯕꯨꯠ ꯕ꯭ꯔꯦꯠ ꯁꯥꯟꯅꯩ ꯍꯥꯏꯗꯅꯅꯦ, ꯃꯥꯗꯤ ꯑꯩꯈꯣꯏ ꯈꯨꯟꯗꯒꯤ ꯃꯌꯥꯝꯅ ꯇꯥꯟꯊꯣꯛꯈ꯭ꯔꯦ꯫" ꯋꯥꯗꯨ ꯇꯥꯕꯗ ꯈꯣꯏꯅꯤꯡ ꯅꯤꯡꯕ ꯀꯥꯏꯕꯒꯤ ꯋꯥꯉꯥꯡ ꯑꯃꯗ ꯍꯥꯏꯔꯛꯏ, "ꯑꯁ, ꯑꯩꯗꯤ ꯀꯝꯗꯧꯅꯤ? ꯍꯧꯖꯤꯛꯄꯨ ꯀꯗꯥꯏꯗꯒꯤ ꯑꯃꯥꯏꯕ ꯑꯃꯨꯛ ꯊꯤꯔꯨꯅꯤ? ꯑꯩꯅ ꯈꯪꯕ ꯑꯍꯩꯕ ꯑꯃꯥꯏꯕꯗꯤ ꯑꯩꯗꯤ ꯈꯪꯗ꯭ꯔꯦ꯫" ꯃꯗꯨꯗ ꯖꯤꯇꯦꯟꯅ ꯑꯃꯨꯛ ꯃꯈꯥ ꯇꯥꯔꯛꯏ, "ꯅꯪꯅ ꯑꯗꯨꯒꯤ ꯑꯃꯥꯏꯕꯗꯨꯗ ꯇꯁꯦꯡꯅ ꯎꯅꯤꯡꯂꯒꯗꯤ ꯑꯩ ꯃꯥꯒꯤ ꯂꯩꯐꯝꯗꯣ ꯈꯪꯉꯤ꯫ ꯊꯧꯕꯥꯜꯗꯅꯤ꯫ ꯍꯧꯖꯤꯛꯇꯤ ꯃꯐꯝ ꯑꯗꯨꯗ ꯃꯥꯁꯦ ꯍꯤꯡꯈꯣꯜ ꯃꯆꯥ ꯑꯃ ꯂꯩꯔꯒ ꯌꯨꯝ ꯑꯃ ꯁꯥꯗꯨꯅ ꯂꯩꯈ꯭ꯔꯕꯅꯤ꯫ ꯑꯦ, ꯑꯗꯨꯗꯤ ꯏꯇꯥꯎ, ꯅꯪ ꯑꯝꯇꯅꯦ ꯑꯩꯕꯨ ꯃꯥꯏꯕ ꯑꯗꯨꯒꯤ ꯃꯅꯥꯛꯇ ꯊꯤꯟꯕꯤꯌꯨ, ꯅꯪ ꯈꯪꯂꯗꯤ꯫" "ꯍꯣꯏ, ꯍꯣꯏ, ꯑꯗꯣ ꯊꯤꯟꯕꯕꯨꯗꯤ ꯊꯤꯟꯕꯤꯒꯦꯗ꯫ ꯑꯗꯣ ꯑꯩꯅꯦ ꯅꯪ ꯊꯤꯜꯂꯝꯃꯒꯅꯦ ꯃꯥꯏꯕꯗꯣ ꯊꯦꯡꯅꯗ꯭ꯔꯤꯉꯩ ꯑꯩ ꯍꯟꯖꯈꯤꯒꯦꯀꯣ꯫" "ꯍꯣꯏꯅꯦ, ꯍꯣꯏꯅꯦ ꯏꯇꯥꯎ, ꯌꯥꯏꯌꯦꯕ, ꯊꯤꯟꯗꯃꯛ ꯊꯤꯜꯂꯝꯃꯨꯁꯦ꯫ ꯑꯗꯣ ꯏꯇꯥꯎ, ꯂꯥꯞꯊꯣꯛꯇꯅ ꯂꯥꯛꯄꯅꯤ, ꯑꯩꯈꯣꯏꯗ ꯉꯁꯤꯗꯤ ꯂꯩꯈ꯭ꯔꯁꯤ꯫ ꯅꯨꯡꯗꯥꯡ ꯌꯦꯟꯁꯥꯡ ꯑꯍꯥꯎꯕ ꯃꯊꯦꯜ ꯑꯃꯅꯦ ꯆꯥꯃꯤꯟꯅꯈ꯭ꯔꯁꯤ꯫" "ꯑꯁ ꯏꯇꯥꯎ, ꯌꯥꯔꯒꯗꯤ ꯑꯩ ꯑꯃꯥꯏꯕꯗꯣ ꯉꯁꯤꯃꯛ ꯎꯅꯅꯤꯡꯉꯤ꯫" "ꯑꯁ ꯌꯥꯔꯦꯁꯦ, ꯍꯌꯦꯡ ꯊꯤꯟꯒꯅꯤ, ꯋꯥ ꯂꯣꯏꯔꯦ꯫ ꯂꯥꯛꯑꯣ, ꯆꯪꯉꯁꯤ ꯏꯃꯨꯡꯗ꯫" ꯑꯁꯨꯝꯅ ꯃꯈꯣꯏ ꯋꯥꯔꯤ ꯉꯥꯏꯍꯥꯛ ꯁꯥꯟꯅꯔꯕ ꯃꯇꯨꯡ ꯏꯃꯨꯡꯗ ꯆꯪꯈꯤ꯫ ꯃꯗꯨꯒꯤ ꯃꯇꯨꯡ ꯃꯇꯝꯗꯨ ꯍꯧꯈ꯭ꯔꯦ꯫ ꯅꯨꯃꯤꯗꯥꯡꯒꯤ ꯃꯇꯝ ꯌꯧꯔꯗꯨꯅ ꯈꯣꯏꯅꯤꯡꯗꯣ ꯖꯤꯇꯦꯟꯅ ꯌꯦꯟ ꯊꯣꯡꯗꯨꯅ ꯍꯥꯎꯅ ꯄꯤꯖꯔꯝꯃꯤ꯫ ꯑꯍꯤꯡ ꯑꯗꯨ ꯈꯣꯏꯅꯤꯡ ꯃꯁꯥꯗꯨ ꯈꯣꯏꯔꯥꯡꯕ ꯍꯦꯟꯃꯟꯈꯤꯕꯅ ꯃꯤꯀꯨꯞ ꯑꯃ ꯐꯥꯎꯕ ꯇꯨꯝꯊꯕ ꯌꯥꯔꯝꯗꯦ꯫ ꯃꯥꯒꯤ ꯃꯣꯕꯥꯏꯜ ꯑꯗꯨꯗ ꯄꯨꯡ ꯍꯟꯖꯤꯟ ꯍꯟꯖꯤꯟ ꯌꯦꯡꯗꯨꯅ ꯅꯣꯡ ꯉꯥꯟꯕ ꯉꯥꯏꯕꯗ ꯋꯥꯖꯔꯝꯃꯤ꯫ ꯃꯥꯒꯤ ꯃꯅꯥꯛꯇꯅ ꯖꯤꯇꯦꯟꯗꯣ ꯅꯥꯈꯣꯛꯇꯨꯅ ꯌꯥꯝꯅ ꯅꯨꯡꯉꯥꯏꯅ ꯇꯨꯝꯂꯤ꯫ ꯃꯥꯒꯤ ꯅꯥꯈꯣꯛꯄꯒꯤ ꯃꯈꯣꯜ ꯇꯥꯕꯗ ꯇꯥꯅꯤꯡꯗ꯭ꯔꯗꯨꯅ ꯈꯣꯏꯅꯤꯡꯗꯤ ꯃꯅꯥꯀꯣꯡ ꯃꯦꯟꯗꯨꯅ ꯈꯥꯡꯂꯤ꯫ ꯈꯣꯏꯅꯤꯡ ꯑꯃꯨꯛꯁꯨ ꯃꯥꯒꯤ ꯃꯣꯕꯥꯏꯜ ꯑꯗꯣ ꯑꯣꯟ ꯇꯧꯗꯨꯅ ꯄꯨꯡ ꯀꯌꯥ ꯇꯥꯈ꯭ꯔꯕꯅꯣ ꯍꯥꯏꯅ ꯌꯦꯡꯉꯤ꯫ ꯃꯇꯝ ꯑꯗꯨꯗ ꯄꯨꯡ 2ꯒ ꯃꯤꯅꯤꯠ 40 ꯆꯠꯂꯝꯂꯦ꯫ ꯃꯇꯝ ꯑꯁꯤꯗ ꯈꯣꯏꯅꯤꯡꯅ ꯖꯤꯇꯦꯟꯒꯤ ꯃꯁꯥ ꯅꯣꯝꯗꯨꯅ ꯍꯧꯗꯣꯛꯂꯝꯃꯤ꯫ "ꯏꯇꯥꯎ, ꯅꯣꯡ ꯉꯥꯟꯗꯧꯕ ꯁꯨꯞꯅꯒꯤ ꯃꯤꯅꯤꯠ 20 ꯈꯛꯇ ꯉꯥꯏꯔꯦ꯫ ꯁꯦ, ꯍꯧꯒꯠꯂꯣꯁꯦ ꯅꯪꯕꯣ!" ꯑꯗꯨꯕꯨ ꯖꯤꯇꯦꯟꯗꯣ ꯈꯣꯔꯣ ꯈꯣꯔꯣ ꯅꯥꯈꯣꯛꯇꯨꯅ ꯑꯗꯨꯃꯛ ꯅꯨꯡꯉꯥꯏꯅ ꯇꯨꯝꯂꯤ꯫ ꯑꯃꯨꯛ ꯑꯃꯨꯛꯁꯨ ꯇꯨꯝꯅ ꯇꯨꯝꯅ ꯃꯔꯣꯜ ꯃꯔꯤ ꯏꯐꯥꯏ ꯐꯥꯏꯅ ꯈꯨꯝꯂꯛꯏ꯫ ꯑꯗꯨꯕꯨ ꯃꯔꯣꯜ ꯑꯗꯣ ꯂꯧꯁꯤꯟꯐꯝꯗꯤ ꯈꯪꯗꯦ꯫ ꯖꯤꯇꯦꯟꯅ ꯇꯥꯃꯜꯂꯛꯇꯕ ꯑꯗꯨꯗ ꯈꯣꯏꯅꯤꯡ ꯑꯗꯣ ꯆꯥꯛꯈꯨꯝꯗ ꯆꯪꯗꯨꯅ ꯏꯁꯤꯡ ꯒ꯭ꯂꯥꯁ ꯑꯃ ꯂꯧꯔꯨꯔꯒ ꯖꯤꯇꯦꯟꯒꯤ ꯃꯃꯥꯏꯗ ꯈꯤꯛꯆꯤꯜꯂꯤ꯫ ꯃꯇꯝ ꯑꯗꯨꯗ ꯖꯤꯇꯦꯟ ꯈꯪꯄ꯭ꯔꯦꯛ ꯈꯪꯂꯗꯨꯅ ꯍꯧꯒꯠꯂꯛꯏ꯫ ꯑꯗꯨꯒ ꯎꯏꯔꯤ ꯎꯏꯔꯤ ꯇꯨꯝꯅꯤꯡꯅ ꯍꯥꯏꯔꯛꯏ, "ꯑꯁ, ꯀꯩꯗꯧꯔꯒꯦ ꯏꯇꯥꯎ?" "ꯍꯥꯏ, ꯍꯧꯒꯠꯂꯣ꯫ ꯅꯪ ꯇꯨꯝꯕ ꯍꯧꯗꯣꯛꯄꯗꯅꯦ ꯃꯤꯅꯤꯠ 10 ꯑꯃ ꯁꯨꯝ ꯃꯥꯡꯈ꯭ꯔꯕꯅꯤ꯫ ꯍꯧꯖꯤꯛ ꯅꯣꯡ ꯉꯥꯟꯗꯧꯕ ꯃꯤꯅꯤꯠ 10 ꯈꯛꯇ ꯉꯥꯏꯔꯕꯅꯤ꯫ ꯆꯠꯂꯁꯤ ꯂꯥꯛꯑꯣ, ꯊꯦꯡꯂꯅꯦꯕ꯫ ꯑꯩ ꯊꯤꯜꯂꯨ ꯂꯥꯛꯑꯣ ꯃꯤ꯫" ꯖꯤꯇꯦꯟꯗꯨ ꯍꯀꯥꯝ ꯂꯥꯎꯅ ꯆꯜꯂꯒ, "ꯑꯁ, ꯏꯇꯥꯎ, ꯄꯨꯡꯕꯨ ꯀꯌꯥ ꯇꯥꯔꯒꯦ?" ꯃꯗꯨꯗ ꯈꯣꯏꯅꯤꯡꯅ ꯃꯣꯕꯥꯏꯜꯗ ꯄꯨꯡ ꯌꯦꯡꯍꯜꯂꯤ, ꯑꯗꯨꯒ ꯍꯥꯏꯔꯛꯏ, "ꯁꯦ, ꯌꯦꯡꯉꯣ, ꯄꯨꯡ 3ꯒ ꯃꯤꯅꯤꯠ 52ꯕꯨ ꯆꯠꯂꯦ꯫ ꯊꯦꯡꯂꯦ ꯂꯥꯛꯑꯣ ꯃꯤ ꯅꯪꯕꯣ!" ꯖꯤꯇꯦꯟꯗꯣ ꯈꯣꯏꯅꯤꯡꯒꯤ ꯋꯥꯍꯩ ꯑꯁꯤꯗ ꯁꯥꯎꯅꯤꯡꯂꯨꯔ ꯃꯥꯜꯂꯤ꯫ ꯈꯣꯟ ꯈꯔ ꯀꯜꯂꯞ ꯍꯥꯏꯔꯛꯏ, "ꯈꯣꯡꯄꯥꯛꯁꯤꯅ ꯀꯥꯎꯔꯛꯂꯗꯤ ꯅꯪ ꯑꯃꯥꯏꯕ ꯆꯥꯎꯕ ꯍꯣꯏꯒꯤ ꯁꯨꯃꯥꯡ ꯃꯇꯣꯟꯗ ꯅꯪꯅꯦ ꯇꯥꯅꯤꯀꯣ ꯁꯣꯏꯔꯣꯏ꯫" ꯋꯥꯍꯩꯁꯤ ꯇꯥꯕꯗ ꯈꯣꯏꯅꯤꯡ ꯃꯥꯏꯃꯨꯕꯤꯅ ꯃꯥꯕꯨ ꯄꯥꯏꯔꯒ ꯂꯪꯕꯗ ꯃꯥꯡꯒꯣꯜꯗꯒꯤ ꯁꯨꯃꯥꯡ ꯃꯇꯣꯟꯗ ꯇꯥꯕ ꯑꯗꯣ ꯈꯪꯅꯤꯡ ꯅꯤꯡꯁꯤꯡꯂꯛꯇꯨꯅ ꯃꯇꯤꯟ ꯀꯨꯠ ꯂꯥꯎꯅ ꯌꯣꯠꯁꯤꯜꯂꯤ꯫ ꯑꯗꯨꯒ ꯃꯈꯥ ꯇꯥꯅ ꯄꯥꯏꯔꯤꯕ ꯏꯁꯤꯡ ꯒ꯭ꯂꯥꯁ ꯑꯗꯨꯗꯒꯤ ꯖꯤꯇꯦꯟꯗ ꯈꯤꯛꯆꯤꯟꯕ ꯂꯣꯏꯔꯒ ꯂꯦꯝꯍꯧꯕ ꯏꯁꯤꯡꯁꯤꯡ ꯑꯗꯣ ꯄꯨꯟꯅ ꯊꯛꯆꯤꯜꯂꯤ꯫ ꯖꯤꯇꯦꯟꯗꯣ ꯈꯔ ꯇꯞꯅ ꯑꯃꯨꯛ ꯍꯥꯏꯔꯛꯏ, "ꯏꯕꯣ, ꯅꯪ ꯑꯃ, ꯍꯧꯖꯤꯛ ꯏꯕꯥꯅꯤꯅ ꯑꯃꯥꯏꯕ ꯆꯥꯎꯕ ꯍꯣꯏꯗ ꯆꯠꯄ ꯍꯥꯏꯕꯁꯦ ꯐꯔꯛꯅꯤꯅꯦ꯫ ꯅꯣꯡ ꯐꯖꯅ ꯉꯥꯟꯕ ꯅꯠꯇꯕꯅꯤꯅ ꯑꯃꯥꯏꯕ ꯆꯥꯎꯕꯒꯤ ꯕꯨꯠꯁꯤꯡꯗꯨꯒꯤ ꯃꯆꯤꯟꯖꯥꯛ ꯊꯥꯕ ꯑꯣꯏꯅ ꯊꯣꯛꯂꯅꯤ꯫ ꯉꯥꯏꯈꯣ, ꯑꯇꯩ ꯂꯥꯏꯔꯤ꯫ ꯀꯩꯒꯤꯅꯣ ꯅꯪꯅ ꯑꯗꯨꯛ ꯐꯠꯈꯤꯗ꯭ꯔꯕ ꯑꯃꯥꯏꯕ ꯆꯥꯎꯕꯗꯨꯕꯨ ꯎꯅꯤꯡꯂꯤꯕ ꯑꯁꯤꯕꯣ?" ꯃꯗꯨꯗ ꯈꯣꯏꯅꯤꯡꯅ ꯏꯈꯟ ꯈꯟꯊꯗꯅ ꯈꯨꯝꯂꯛꯏ, "ꯚꯨꯠꯁꯦ ꯐꯥꯔꯕꯒꯤ ꯇꯨꯡꯗ ꯀꯃꯥꯏꯅ ꯂꯥꯛꯁꯤꯟꯒꯅꯤ ꯍꯥꯏꯕꯗꯣ ꯈꯪꯅꯤꯡꯕ, ꯑꯗꯨꯒꯤ ꯇꯥꯟꯅꯒꯦ ꯇꯧꯕ꯫" "ꯍꯥ? ꯀꯔꯤ ꯍꯥꯏꯕ? ꯅꯪꯗꯤ ꯀꯥꯏꯗꯩ ꯚꯨꯠ?" ꯈꯣꯏꯅꯤꯡꯅ ꯑꯃꯨꯛ ꯁꯦꯝꯗꯣꯛꯂꯒ ꯈꯨꯝꯂꯛꯏ, "ꯍꯥ? ꯀꯩꯁꯨ ꯅꯠꯇꯦꯍꯦ, ꯑꯩꯅ ꯍꯥꯏꯗꯤ ꯁꯤꯅꯤ꯫ ꯍꯟꯗꯛ ꯃꯔꯛꯁꯦ ꯑꯩꯒꯤ ꯃꯪꯗꯅꯦ ꯚꯨꯠ ꯈꯔ ꯌꯥꯝ ꯇꯣꯏꯅ ꯎꯏ꯫ ꯑꯗꯨ ꯐꯍꯟꯕꯤꯌꯣꯅ ꯍꯥꯏꯖꯒꯦ ꯇꯧꯕꯅꯦ꯫" ꯋꯥꯗꯨ ꯇꯥꯕꯗ ꯖꯤꯇꯦꯟꯅ, "ꯍꯣꯏ, ꯇꯥꯟꯅꯧ, ꯇꯥꯟꯅꯧ꯫ ꯍꯩꯕꯕꯨꯗꯤ ꯍꯩꯕꯅꯤꯗ, ꯌꯥꯝꯅ ꯐꯠꯇꯕ ꯊꯕꯛ ꯇꯧꯔꯝꯕꯗꯒꯤ ꯇꯥꯟꯊꯣꯛꯈꯤꯕꯒꯤ ꯋꯥꯅꯤ꯫" "ꯏꯇꯥꯎ, ꯐꯠꯇꯕ ꯊꯕꯛ ꯇꯧꯏ ꯍꯥꯏꯁꯤꯕꯨ ꯀꯔꯤ ꯊꯕꯛꯅꯣ? ꯀꯃꯥꯏꯅ ꯇꯧꯕꯖꯥꯠꯅꯣ?" ꯈꯣꯏꯅꯤꯡꯒꯤ ꯋꯥꯍꯪ ꯑꯗꯨꯗ ꯖꯤꯇꯦꯟꯅ ꯊꯣꯛꯈꯤꯕ ꯋꯥꯔꯤ ꯄꯨꯝꯅꯃꯛ ꯂꯤꯔꯛꯏ꯫ ꯃꯇꯝꯗꯨ ꯑꯃꯥꯏꯕ ꯆꯥꯎꯕꯅ ꯁꯨꯞꯅꯒꯤ ꯆꯍꯤ 5ꯃꯨꯛꯇ ꯉꯥꯏꯔꯤꯉꯩ ꯃꯇꯝꯅꯤ꯫ ꯅꯣꯡꯃꯒꯤ ꯅꯨꯃꯤꯠꯅꯤ꯫ ꯆꯥꯎꯕꯒꯤ ꯃꯃꯥ ꯂꯩꯃꯗꯨ ꯁꯨꯃꯥꯡꯗ ꯆꯦꯡ ꯈꯩꯗꯨꯅ ꯂꯩꯔꯤ꯫ ꯑꯗꯨꯒ ꯆꯥꯎꯕꯅ ꯃꯃꯥꯅ ꯈꯩꯕ ꯂꯣꯏꯗꯨꯅ ꯊꯨꯝꯃꯣꯛꯇ ꯍꯥꯞꯇꯨꯅ ꯊꯝꯂꯤꯕ ꯆꯦꯡ ꯑꯗꯨꯕꯨ ꯃꯈꯨꯠꯅ ꯆꯦꯡ ꯃꯔꯛ ꯑꯗꯨꯗ ꯊꯤꯡꯖꯤꯟ ꯊꯤꯡꯖꯤꯟꯗꯨꯅ ꯁꯥꯟꯅꯔꯤ꯫ ꯇꯥꯟꯖꯥ ꯑꯁꯤꯗ ꯆꯥꯎꯕꯒꯤ ꯃꯄꯥ ꯃꯪꯂꯦꯝꯕꯗꯨ ꯃꯄꯨꯛ ꯄꯥꯏꯁꯤꯟꯗꯨꯅ ꯃꯈ꯭ꯋꯥꯡ ꯅꯣꯟꯊꯔꯒ ꯆꯦꯟꯁꯤꯜꯂꯛꯇꯨꯅ ꯃꯥꯡꯒꯣꯜ ꯗꯥꯔꯤ ꯑꯗꯨꯗ ꯀꯥꯈꯠꯄ ꯐꯥꯎꯕ ꯉꯝꯗꯅ ꯆꯨꯔꯤ ꯃꯈꯥ ꯑꯗꯨꯗ ꯇꯨꯊꯗꯨꯅ, "ꯍꯥꯏ, ꯅꯣꯏꯕꯨ ꯇꯥꯕ꯭ꯔꯅꯦꯍꯦ? ꯏꯁꯤꯡ, ꯏꯁꯤꯡ ꯈꯤꯇ ꯄꯨꯔꯛꯎꯅꯦꯍꯦ꯫ ꯄꯨꯛꯁꯤ ꯆꯥꯛꯄꯅ ꯑꯩ ꯀꯩꯅꯣꯝꯃ ꯇꯧꯔꯦ ꯍꯥꯏꯕꯅꯤ꯫" ꯃꯗꯨꯗ ꯂꯩꯃꯗꯨ ꯏꯃꯨꯡꯗ ꯆꯦꯟꯁꯤꯟꯗꯨꯅ ꯏꯁꯤꯡ ꯂꯧꯊꯣꯛꯂꯨꯔꯒ ꯃꯄꯨꯔꯣꯏꯕꯗ ꯄꯤꯊꯛꯂꯝꯃꯤ꯫ ꯑꯗꯨꯕꯨ ꯃꯪꯂꯦꯝꯕꯗꯤ ꯃꯕꯨꯛ ꯆꯥꯛꯄ ꯑꯗꯣ ꯍꯦꯟꯖꯤꯜꯂꯛꯇꯨꯅ ꯃꯁꯥ ꯑꯗꯣ ꯊꯔꯣ ꯊꯔꯣ ꯑꯣꯟꯗꯨꯅ ꯈꯥꯡꯂꯝꯃꯤ꯫ ꯃꯁꯤꯗꯒꯤ ꯂꯩꯃꯗꯨ ꯌꯨꯝꯂꯣꯟ ꯑꯍꯨꯝ ꯃꯔꯤ ꯂꯥꯟꯗꯨꯅ ꯂꯩꯃ ꯑꯗꯣ ꯃꯆꯦ ꯇꯃꯨꯒꯤ ꯍꯤꯡꯈꯣꯜꯗ ꯆꯦꯟꯗꯨꯅ ꯀꯅꯥꯗꯁꯨ ꯍꯣꯏ ꯃꯥꯏ ꯍꯥꯏꯔꯝꯗ ꯂꯪꯊ꯭ꯔꯩ ꯃꯇꯣꯟ ꯇꯔꯦꯠꯈꯛ ꯄꯠ ꯄꯠ ꯊꯠꯇꯨꯅ ꯄꯨꯔꯛꯂꯒ ꯃꯄꯨꯔꯣꯏꯕꯗ ꯄꯤꯖꯔꯝꯃꯤ꯫ ꯃꯪꯂꯦꯝꯕ ꯃꯅꯝ ꯅꯝꯊꯤꯔꯕꯁꯨ ꯅꯝꯊꯤꯅ ꯂꯪꯊ꯭ꯔꯩ ꯃꯇꯣꯟ ꯇꯔꯦꯠ ꯑꯗꯣ ꯄꯣꯔꯣꯛ ꯄꯣꯔꯣꯛ ꯁꯥꯏꯒꯥꯏꯗꯨꯅ ꯆꯥꯁꯤꯜꯂꯤ꯫ ꯑꯁꯨꯝꯅ ꯂꯥꯡꯊ꯭ꯔꯩꯗꯨ ꯆꯥꯔꯨꯕꯗꯒꯤ ꯃꯕꯨꯛ ꯆꯥꯛꯂꯝꯕ ꯑꯗꯣ ꯈꯪꯍꯟ ꯍꯟꯊꯈꯤ꯫ ꯅꯨꯃꯤꯠ ꯑꯁꯤꯗꯒꯤ ꯍꯧꯔꯗꯨꯅ ꯃꯪꯂꯦꯝꯕ ꯃꯕꯨꯛ ꯆꯦꯛꯄ, ꯆꯥꯛꯄ, ꯂꯦꯡꯕ ꯊꯤꯟꯕ ꯇꯣꯏꯅ ꯍꯧꯔꯛꯂꯝꯃꯤ꯫ ꯑꯌꯥꯝꯕ ꯃꯇꯝꯗ ꯂꯥꯏꯀꯠꯅꯗꯨꯅꯇ ꯂꯩꯔꯝꯃꯤ꯫ ꯃꯄꯨꯔꯣꯏꯕꯒꯤ ꯑꯅꯥꯕ ꯑꯁꯤ ꯑꯃꯥꯏꯕ ꯑꯃꯥꯏꯕꯤ ꯇꯥꯟꯅꯗꯨꯅ ꯌꯦꯡꯊꯣꯛꯀꯦ ꯈꯜꯂꯕꯁꯨ ꯃꯈꯨꯠꯇ ꯁꯦꯜ ꯂꯩꯇꯕꯅ ꯃꯔꯝ ꯑꯣꯏ ꯂꯩꯃꯗꯣ ꯀꯞꯂꯒ ꯈꯥꯡꯖꯩ꯫ ꯃꯄꯨꯔꯣꯏꯕꯗꯤ ꯈꯖꯤꯛ ꯈꯖꯤꯛꯇꯒꯤ ꯀꯨꯝ ꯂꯩꯅꯥ ꯑꯣꯟꯊꯗꯨꯅ ꯃꯁꯥꯗꯣ ꯈꯪꯁꯣꯟ ꯁꯣꯟꯊꯈꯤꯗꯨꯅ ꯐꯃꯨꯡꯗꯒꯤ ꯍꯦꯟꯈꯤꯗ꯭ꯔꯦ꯫ ꯃꯄꯨꯔꯣꯏꯕꯅ ꯁꯨꯕ ꯅꯣꯝꯕ ꯀꯔꯤꯃꯠꯇ ꯉꯝꯗ ꯐꯃꯨꯡꯗ ꯌꯥꯇꯥꯔꯒ ꯂꯩꯈꯤꯕꯅ ꯆꯥꯛꯈꯨꯝ ꯃꯩ ꯃꯨꯠꯄ ꯃꯁꯤꯡ ꯌꯥꯝꯁꯤꯜꯂꯛꯂꯦ꯫ ꯆꯦꯡ ꯆꯥꯛ ꯍꯪꯕꯗ ꯈꯨꯟ ꯑꯗꯨꯃ ꯁꯤꯟ ꯊꯨꯡꯂꯦ꯫ ꯑꯃꯨꯔꯛ ꯑꯅꯤꯔꯛ ꯍꯪꯕꯗ ꯍꯔꯥꯎ ꯍꯔꯥꯎ ꯄꯤꯕꯤꯔꯝꯂꯕꯁꯨ ꯑꯁꯨꯝ ꯇꯣꯏꯁꯤꯜꯂꯛꯂꯕꯗꯗꯤ ꯃꯍꯥꯛ ꯂꯥꯛꯄ ꯎꯕꯗ ꯌꯨꯝꯒꯤ ꯊꯣꯡ ꯂꯣꯟꯅꯔꯦ꯫ ꯃꯄꯥꯝꯗ ꯆꯠꯇꯨꯅ ꯅꯤꯔꯨꯕꯁꯨ ꯂꯩꯔꯝꯂꯤꯕ ꯃꯧꯁꯤꯡ ꯑꯗꯨꯅ ꯇꯥꯡꯖ ꯂꯤꯟ ꯈꯧꯔꯣꯒꯨꯝ ꯈꯨ ꯈꯨ ꯀꯥꯝꯕ ꯍꯧꯔꯛꯂꯦ꯫ ꯀꯥꯏꯅꯊꯪꯗ ꯃꯄꯥꯝ ꯂꯝꯗꯝꯒꯤ ꯊꯣꯡꯁꯨ ꯂꯣꯟꯁꯤꯟꯕꯤꯈ꯭ꯔꯦ꯫ ꯂꯩꯃ ꯃꯈꯣꯏꯒꯤ ꯌꯨꯝꯒꯤ ꯃꯅꯤꯡꯗ ꯍꯧꯔꯤꯕ ꯍꯥꯔ ꯄꯥꯝꯕꯤ ꯑꯗꯣ ꯈꯔ ꯇꯥꯟꯊꯣꯛꯂꯝꯃꯤ, ꯑꯗꯨꯒ ꯃꯗꯣ ꯐꯨꯠꯂꯒ ꯃꯄꯨꯔꯣꯏꯕꯒ ꯃꯆꯥꯒꯗ ꯄꯤꯖꯔꯝꯃꯤ꯫ ꯃꯍꯥꯛꯅ ꯃꯄꯨꯔꯣꯏꯕꯒꯤ ꯈꯨꯌꯥꯗ ꯐꯝꯊꯗꯨꯅ ꯍꯥꯏꯔꯤ, "ꯇꯥꯕꯤꯔꯤꯕ꯭ꯔꯣ? ꯍꯌꯦꯡꯗꯒꯤꯗꯤ ꯑꯩ ꯊꯪꯅꯕ ꯈꯨꯜꯗ ꯆꯠꯇꯨꯅ ꯃꯤꯒꯤ ꯊꯕꯛ ꯏꯪꯈꯥꯡ ꯈꯔ ꯁꯨꯗꯨꯅꯅꯦ, ꯆꯥꯛꯈꯨꯝ ꯃꯩ ꯃꯨꯠꯇꯅꯕ ꯍꯣꯠꯅꯔꯒꯦ꯫ ꯃꯤꯒꯤ ꯑꯇꯣꯟꯕ ꯆꯦꯡ ꯁꯦꯡꯗꯣꯛꯇꯕꯅ ꯀꯅꯥꯅꯁꯨ ꯆꯦꯡ ꯈꯨꯌꯥ ꯑꯃ ꯐꯥꯎꯕ ꯄꯤꯅꯤꯡꯗ꯭ꯔꯦ꯫ ꯃꯐꯝ ꯑꯁꯤꯒꯤ ꯃꯤꯑꯣꯏꯁꯤꯡꯗꯤ ꯈꯨꯕꯥꯛ ꯃꯌꯤꯗ ꯍꯤꯡꯅꯕ ꯉꯥꯛꯇ ꯑꯣꯏꯕꯅꯤꯅ ꯃꯈꯣꯏꯅ ꯑꯩꯒꯤ ꯊꯕꯛ ꯄꯤꯕ ꯉꯝꯗꯦ꯫ ꯑꯗꯨꯅ ꯍꯌꯦꯡꯗꯤ ꯑꯇꯣꯞꯄ ꯈꯨꯜꯗ ꯆꯠꯇꯨꯅ ꯏꯅꯥꯛ ꯈꯨꯟꯕ ꯏꯃꯨꯡꯗ ꯆꯪꯗꯨꯅ ꯊꯕꯛ ꯁꯨꯔꯨꯒꯦ꯫" ꯃꯥꯒꯤ ꯅꯨꯄꯤꯒꯤ ꯋꯥꯍꯩꯗꯨ ꯇꯥꯕꯗ ꯃꯪꯂꯦꯝꯕ ꯃꯃꯤꯠꯇꯒꯤ ꯃꯄꯤ ꯇꯥꯅ ꯌꯥꯝꯅ ꯅꯨꯡꯉꯥꯏꯇꯅ ꯍꯥꯏꯔꯛꯏ, "ꯀꯔꯤ? ꯅꯪꯕꯨ ꯃꯤꯒꯤ ꯃꯤꯅꯥꯏ ꯑꯣꯏꯕ ꯆꯠꯂꯒꯦ ꯍꯥꯏꯕ꯭ꯔꯣ? ꯑꯣ, ꯀꯌꯥꯗ ꯇꯣꯟꯈ꯭ꯔꯕꯅꯣ ꯑꯩꯍꯥꯛꯁꯦ? ꯑꯩꯅ ꯀꯅꯥꯗ ꯀꯔꯤ ꯂꯥꯟꯕꯒꯤꯅꯣ ꯑꯁꯨꯛ ꯋꯥꯕ ꯆꯩꯅꯥꯁꯤ ꯐꯪꯍꯟꯕꯤꯔꯤꯕꯁꯤꯕꯣ, ꯍꯦ ꯏꯁꯣꯔ?" ꯂꯩꯃꯁꯨ ꯋꯥꯗꯤ ꯉꯥꯡꯗ ꯃꯄꯨꯔꯣꯏꯕꯒꯤ ꯇꯥꯔꯛꯂꯤꯕ ꯃꯄꯤ ꯑꯗꯣ ꯇꯩꯊꯣꯛꯂꯒ ꯀꯞꯂꯤ꯫ ꯇꯧꯔꯤꯕ ꯃꯇꯧ ꯑꯁꯤ ꯃꯈꯣꯏ ꯑꯅꯤꯒꯤ ꯄꯤꯛꯂꯤꯕ ꯃꯆꯥ ꯆꯥꯎꯕꯅ ꯊꯣꯡꯖꯤꯟ ꯃꯔꯨꯝ ꯑꯗꯨꯗꯒꯤ ꯌꯦꯡꯂꯤ꯫ ꯅꯣꯡ ꯉꯥꯜꯂꯕꯗ ꯂꯩꯃꯗꯣ ꯃꯆꯥꯗ ꯃꯄꯥꯒꯤ ꯃꯅꯥꯛꯇꯒꯤ ꯍꯦꯟꯗꯣꯛꯀꯅꯨ, ꯃꯥ ꯂꯥꯛꯇ꯭ꯔꯤꯕ ꯐꯥꯎꯕ ꯆꯠꯊꯣꯛꯀꯅꯨ ꯍꯥꯏꯅ ꯆꯦꯛꯁꯤꯟꯅ ꯁꯤꯟꯅꯔꯝꯃꯤ꯫ "ꯏꯃꯥꯒꯤ ꯆꯥꯎꯕ, ꯏꯃꯥ ꯀꯩꯊꯦꯜ ꯆꯠꯂꯨꯒꯦ, ꯅꯪꯒꯤ ꯑꯆꯥꯄꯣꯠ ꯂꯩꯔꯨꯈꯤꯒꯦ꯫ ꯅꯪꯅꯦ, ꯄꯥꯕꯒꯤ ꯃꯅꯥꯛꯇ ꯂꯦꯡꯗꯅ ꯂꯩꯔꯝꯃꯨꯀꯣ, ꯏꯃꯥ ꯂꯥꯛꯇ꯭ꯔꯤꯕ ꯐꯥꯎꯕ ꯆꯠꯊꯣꯛꯑꯝꯒꯅꯨ꯫" ꯃꯃꯥꯒꯤ ꯋꯥꯗꯨ ꯇꯥꯕꯗ ꯆꯥꯎꯕꯅ, "ꯏꯃꯥ, ꯑꯩ ꯉꯔꯥꯡ ꯅꯨꯡꯗꯥꯡꯁꯨ ꯀꯔꯤꯃꯠꯇ ꯆꯥꯗꯦ꯫ ꯑꯗꯣ ꯆꯥꯛ ꯌꯥꯝꯅ ꯂꯥꯝꯃꯤ꯫ ꯑꯆꯥꯄꯣꯠꯇꯣ ꯃꯌꯥꯝ ꯂꯩꯔꯛꯎꯀꯣ ꯏꯃꯥ꯫" "ꯂꯩꯔꯛꯇꯣꯏꯅꯤ, ꯂꯩꯔꯛꯇꯣꯏꯅꯤ꯫ ꯏꯆꯥꯒꯤ ꯑꯆꯥꯄꯣꯠ ꯃꯌꯥꯝ ꯂꯩꯔꯛꯀꯦ꯫" ꯑꯁꯤ ꯍꯥꯏꯔꯝꯂꯒ ꯃꯆꯥꯕꯨ ꯃꯅꯝ ꯅꯝꯗꯨꯅ ꯊꯝꯂꯝꯂꯒ ꯂꯩꯃ ꯊꯕꯛꯀꯤꯗꯃꯛ ꯊꯣꯔꯛꯂꯤ꯫ ꯃꯍꯥꯛꯅ ꯑꯁꯨꯝ ꯂꯥꯛꯄꯅ ꯃꯈꯣꯏꯒꯤ ꯈꯨꯜ ꯑꯗꯣ ꯂꯥꯟꯊꯣꯛꯇꯨꯅ ꯊꯪꯅꯕ ꯈꯨꯜ ꯌꯧꯔꯛꯂꯤ꯫ ꯈꯔ ꯑꯁꯨꯝ ꯆꯠꯂꯒ ꯈꯔ ꯃꯑꯣꯡ ꯃꯔꯤꯜ ꯇꯥꯕ ꯐꯖꯕ ꯌꯨꯝ ꯑꯃ ꯊꯦꯡꯅꯔꯤ꯫ ꯌꯨꯝ ꯑꯗꯣ ꯇꯝꯅ ꯃꯍꯥꯛ ꯆꯪꯁꯤꯜꯂꯤ꯫ ꯃꯥꯡꯒꯣꯜꯗ ꯃꯁꯥ ꯈꯔ ꯆꯥꯎꯕꯤ ꯑꯍꯜ ꯑꯣꯏꯔꯕꯤ ꯅꯨꯄꯤ ꯑꯃ ꯃꯥꯡꯒꯣꯜꯗ ꯐꯝꯗꯨꯅ ꯂꯩꯔꯝꯃꯤ꯫ ꯅꯨꯄꯤ ꯑꯗꯣ ꯁꯅꯥ ꯂꯨꯄꯥ ꯃꯔꯥꯡ ꯀꯥꯏꯅ ꯁꯤ꯫ ꯑꯗꯨꯒꯤ ꯃꯊꯛꯇ ꯁꯦꯠꯂꯤꯕ ꯐꯤꯖꯦꯠ ꯑꯗꯨꯅ ꯁꯥꯃꯨ ꯂꯣꯏꯕꯤꯅꯤ ꯍꯥꯏꯕꯁꯦ ꯈꯪꯕ ꯉꯝꯂꯤ꯫ ꯃꯍꯥꯛꯅ ꯑꯗꯨꯝꯅ ꯇꯨꯃꯤꯟꯅ ꯅꯨꯄꯤ ꯑꯗꯨꯗ ꯌꯦꯡꯗꯨꯅ ꯂꯩꯕ ꯑꯗꯣ ꯅꯨꯄꯤ ꯑꯗꯨꯅ ꯎꯊꯣꯛꯈ꯭ꯔꯦ꯫ ꯃꯁꯤꯗꯒꯤ ꯅꯨꯄꯤ ꯑꯗꯨꯅ, "ꯏꯕꯦꯝꯃ, ꯀꯅꯥ ꯍꯪꯕꯅꯣ ꯅꯪꯕꯣ?" ꯂꯩꯃꯅ ꯇꯞꯂꯞꯅ, "ꯏꯅꯦ, ꯑꯩ ꯊꯕꯛ ꯊꯤꯖꯔꯛꯄꯅꯤ꯫ ꯏꯅꯦꯒꯤ ꯁꯨꯒꯗꯕ ꯊꯕꯛ ꯂꯩꯔꯕꯗꯤ ꯑꯩ ꯁꯨꯖꯒꯦ꯫ ꯍꯣꯔꯦꯟ ꯏꯄꯨꯔꯣꯏꯕ ꯑꯃꯗꯤ ꯏꯆꯥꯅ ꯆꯥꯕ ꯀꯣꯟꯅꯅꯕ ꯆꯦꯡ ꯈꯔꯗꯪꯗꯤ ꯄꯤꯕꯤꯌꯣ꯫" "ꯏꯕꯦꯝꯃ, ꯅꯪ ꯃꯗꯨꯒꯤꯗꯃꯛꯇꯗꯤ ꯀꯔꯤꯁꯨ ꯋꯥꯒꯅꯨ꯫ ꯑꯩꯒꯤ ꯅꯥꯛꯇ ꯐꯝꯂꯨ ꯂꯥꯎꯁꯦ, ꯋꯥꯔꯤ ꯁꯥꯁꯤꯅꯦ꯫" ꯂꯩꯃ ꯑꯍꯜ ꯑꯣꯏꯔꯕꯤ ꯅꯨꯄꯤ ꯑꯗꯨꯒꯤ ꯃꯅꯥꯛꯇ ꯆꯪꯁꯤꯟꯗꯨꯅ ꯐꯝꯊꯩ꯫ ꯅꯨꯄꯤ ꯑꯗꯨꯅ ꯃꯈꯥ ꯇꯥꯅ ꯍꯥꯏꯔꯛꯏ, "ꯅꯍꯥꯛꯇꯤ ꯅꯁꯛ ꯅꯇꯧꯅ ꯃꯔꯣꯟ ꯑꯃ ꯐꯖꯔꯤꯕ, ꯀꯩꯒꯤꯅꯣ ꯅꯪꯅ ꯑꯁꯨꯛ ꯅꯧꯅ ꯃꯤꯒꯤ ꯌꯨꯝꯗ ꯊꯕꯛ ꯊꯤꯕ ꯆꯠꯂꯤꯕꯁꯤꯕꯣ?" ꯃꯗꯨꯗ ꯂꯩꯃꯅ ꯀꯔꯤꯁꯨ ꯂꯩꯊꯨꯞ ꯂꯩꯀꯣꯏ ꯂꯩꯇꯅ ꯃꯥꯒꯤ ꯑꯣꯏꯔꯤꯕ ꯄꯨꯝꯅꯃꯛ ꯃꯌꯦꯛ ꯁꯦꯡꯅ ꯁꯤꯠ ꯅꯥꯟꯅ ꯂꯤꯔꯝꯃꯤ꯫ ꯃꯁꯤꯗ ꯅꯨꯄꯤ ꯑꯗꯨꯅ, "ꯑꯩꯗꯤ ꯌꯨꯝꯁꯤꯗ ꯏꯇꯣꯝꯇ ꯂꯩꯕꯅꯤ꯫ ꯑꯍꯜ ꯑꯣꯏꯖꯩ ꯍꯥꯏꯕꯇꯅꯤ, ꯄꯥꯡꯒꯜ ꯃꯌꯦꯡ ꯇꯥꯗ꯭ꯔꯤ꯫ ꯑꯗꯨꯅ ꯏꯃꯨꯡꯒꯤ ꯀꯨꯞꯅꯣꯝ ꯄꯨꯝꯕ ꯏꯇꯣꯝꯇꯅ ꯇꯧꯖꯔꯤ꯫ ꯑꯗꯣ ꯉꯁꯤꯗꯒꯤꯗꯤ ꯑꯩꯒꯤ ꯏꯅꯥꯛꯇ ꯂꯥꯛꯂꯒꯅꯦ, ꯑꯩꯒꯤ ꯏꯇꯦꯡ ꯈꯔ ꯈꯔ ꯍꯦꯛ ꯄꯥꯡ꯫ ꯃꯤ ꯑꯇꯣꯞꯄꯗꯒ ꯑꯃꯨꯛ ꯆꯠꯂꯨꯔꯅꯨꯀꯣ꯫" ꯃꯗꯨꯗ ꯂꯩꯃꯁꯨ ꯍꯣꯏ ꯍꯥꯏꯅ ꯈꯨꯝꯃꯤ꯫ ꯅꯨꯃꯤꯠ ꯑꯁꯤꯃꯗꯤ ꯂꯩꯃ ꯊꯕꯛ ꯑꯃꯠꯇ ꯇꯧꯗꯅ ꯑꯍꯜ ꯑꯣꯏꯔꯕꯤ ꯅꯨꯄꯤ ꯑꯗꯨꯒ ꯋꯥꯔꯤ ꯋꯥꯇꯥꯏ ꯁꯥꯟꯅꯗꯨꯅ ꯂꯦꯜꯂꯤ꯫ ꯑꯗꯨꯒ ꯅꯨꯃꯤꯗꯥꯡ ꯋꯥꯏꯔꯝ ꯌꯧꯔꯛꯄꯗ ꯃꯥꯅ ꯃꯌꯨꯝ ꯍꯟꯈꯤꯕꯗ ꯄꯨꯅꯅꯕ ꯑꯍꯜ ꯑꯣꯏꯔꯕꯤ ꯅꯨꯄꯤ ꯑꯗꯨꯅ ꯆꯦꯡ ꯆꯥꯛ ꯌꯦꯟꯁꯥꯡ ꯅꯥꯄꯤꯁꯨ ꯄꯤꯕꯤꯔꯝꯃꯤ꯫ ꯑꯍꯜ ꯑꯣꯏꯔꯕꯤ ꯅꯨꯄꯤ ꯑꯗꯨꯅ ꯄꯤꯔꯛꯄ ꯄꯣꯠꯁꯤꯡ ꯑꯗꯨ ꯄꯨꯗꯨꯅ ꯂꯩꯃ ꯋꯥꯈꯜ ꯅꯨꯡꯉꯥꯏꯅ ꯃꯌꯨꯝꯗ ꯍꯜꯂꯛꯂꯒ ꯋꯥꯏꯁꯤꯠ ꯋꯥꯏꯔꯝ ꯇꯧꯔꯕꯒꯤ ꯇꯨꯡꯗ ꯉꯔꯥꯡ ꯅꯨꯃꯤꯗꯥꯡꯗꯒꯤ ꯃꯌꯥꯗ ꯀꯔꯤꯒꯨꯝꯕ ꯃꯄꯪ ꯑꯃꯠꯇ ꯇꯥꯔꯛꯇ꯭ꯔꯤꯕ ꯑꯗꯣ ꯄꯤꯖꯅꯕꯒꯤꯗꯃꯛ ꯂꯩꯔꯪ ꯃꯩ ꯍꯧꯒꯠꯇꯨꯅ ꯆꯥꯛ ꯊꯣꯡꯒꯠꯄ ꯍꯧꯔꯝꯃꯤ꯫ ꯃꯃꯥꯅ ꯆꯥꯛ ꯊꯣꯡꯕꯗꯨ ꯎꯕꯗ ꯆꯥꯎꯕ ꯑꯗꯣ ꯍꯔꯥꯎꯖꯔꯤ꯫ ꯆꯥꯛ ꯂꯣꯏꯕ ꯉꯥꯏꯕ ꯑꯣꯏꯅ ꯍꯔꯥꯎ ꯍꯔꯥꯎ ꯃꯃꯥꯒꯤ ꯃꯇꯦꯡ ꯄꯥꯡꯂꯤ꯫ ꯆꯥꯛ ꯂꯣꯏꯔꯕꯗ ꯃꯆꯥꯒꯤ ꯆꯥꯛ ꯁꯔꯨꯛꯀ ꯃꯄꯨꯔꯣꯏꯕꯒꯤ ꯆꯥꯛ ꯁꯔꯨꯛꯀ ꯊꯤꯔꯗꯨꯅ ꯃꯆꯥꯗ ꯆꯥꯛ ꯆꯥꯊꯣꯛꯅꯕ ꯍꯥꯏꯔꯝꯂꯒ ꯃꯄꯨꯔꯣꯏꯕꯒꯤ ꯃꯅꯥꯛꯇ ꯂꯥꯛꯇꯨꯅ ꯌꯦꯇꯥꯗꯨꯅ ꯂꯩꯔꯤꯕ ꯃꯄꯨꯔꯣꯏꯕꯗ ꯆꯥꯛ ꯑꯗꯣ ꯏꯟꯕꯤꯔꯝꯃꯤ꯫ ꯑꯗꯨꯕꯨ ꯃꯪꯂꯦꯝꯕ ꯆꯥꯎ ꯍꯥꯏꯕ ꯌꯥꯗ꯭ꯔꯦ꯫ ꯃꯃꯤꯠ ꯏꯔꯥ ꯆꯦꯟꯗꯨꯅ ꯃꯄꯤ ꯁꯤꯟꯊꯗꯨꯅ ꯑꯗꯨꯃꯛ ꯂꯩꯈ꯭ꯔꯦ꯫ ꯃꯁꯤꯗ ꯂꯩꯃꯅ ꯃꯄꯨꯔꯣꯏꯕꯒꯤ ꯄꯨꯛꯅꯤꯡ ꯋꯥꯈꯜꯕꯨ ꯊꯦꯝꯖꯤꯟꯕꯤꯗꯨꯅ ꯅꯝꯗꯅ ꯆꯥꯛꯇꯣ ꯈꯔ ꯄꯤꯖꯔꯝꯃꯤ꯫ ꯑꯁꯨꯝꯅ ꯅꯨꯡꯇꯤ ꯅꯨꯃꯤꯠ ꯈꯨꯗꯤꯡꯒꯤ ꯑꯍꯜ ꯑꯣꯏꯔꯕꯤ ꯅꯨꯄꯤ ꯑꯗꯨꯒꯤ ꯃꯇꯦꯡ ꯄꯥꯡꯂꯗꯨꯅ ꯃꯄꯨꯔꯣꯏꯕ ꯑꯃꯗꯤ ꯃꯆꯥꯕꯨ ꯊꯥꯛꯂꯝꯃꯤ꯫ ꯑꯁꯨꯝꯅ ꯂꯩꯔꯛꯄꯅ ꯆꯍꯤ ꯀꯌꯥ ꯍꯧꯈ꯭ꯔꯦ꯫ ꯆꯥꯎꯕꯁꯨ ꯆꯍꯤ 13 ꯃꯄꯨꯡ ꯐꯥꯔꯤ꯫ ꯅꯣꯡꯃꯗꯤ ꯆꯥꯎꯕꯅ ꯃꯃꯥꯗ ꯍꯥꯏꯔꯤ, "ꯏꯃꯥ, ꯉꯁꯤꯗꯤ ꯑꯩ ꯅꯍꯥꯛ ꯆꯠꯈꯤꯅꯨꯀꯣ꯫ ꯑꯩ ꯏꯇꯣꯝꯇ ꯂꯩꯕꯁꯦ ꯌꯥꯝ ꯀꯤꯌꯦꯕ꯫" ꯃꯗꯨꯗ ꯂꯩꯃꯅ, "ꯍꯩ, ꯀꯩꯒꯤꯅꯣꯅꯦ ꯏꯕꯨꯡꯉꯣ? ꯀꯩꯁꯨ ꯇꯧꯔꯣꯏ꯫ ꯅꯍꯥꯛꯀꯤ ꯋꯥꯈꯜꯅꯅꯤꯀꯣ꯫ ꯄꯥꯕꯒꯤ ꯃꯅꯥꯛꯇꯅꯦ ꯑꯗꯨꯝ ꯂꯩꯌꯨ꯫" ꯃꯃꯥꯒꯤ ꯋꯥꯐꯝꯗꯨꯗ ꯆꯥꯎꯕꯅ, "ꯏꯃꯥ, ꯄꯥꯕꯒꯤ ꯃꯅꯥꯛꯇ ꯆꯪꯕꯗꯨꯅꯤ ꯑꯩꯅ ꯀꯤꯔꯤꯁꯦ꯫" ꯃꯆꯥꯒꯤ ꯋꯥꯗꯨ ꯇꯥꯕꯗ ꯂꯩꯃꯅ ꯅꯣꯛꯂꯗꯨꯅ, "ꯄꯥꯕꯅ ꯅꯪꯕꯨ ꯉꯥꯡꯕ꯭ꯔꯅꯦ? ꯅꯪꯅ ꯂꯝ ꯍꯦꯜꯂꯨꯕꯒꯤ ꯉꯥꯡꯕ ꯑꯣꯏꯔꯝꯒꯅꯤ꯫ ꯅꯪꯉꯣꯟꯗ ꯉꯥꯡꯕꯗꯣ ꯉꯥꯡꯗꯅꯕ ꯏꯃꯥ ꯍꯥꯏꯔꯝꯒꯦ ꯂꯥꯛꯑꯣ꯫" ꯑꯁꯤ ꯍꯥꯏꯔꯒ ꯃꯆꯥꯒꯤ ꯃꯈꯨꯠ ꯄꯥꯏꯗꯨꯅ ꯆꯪꯁꯤꯜꯂꯒ ꯃꯄꯨꯔꯣꯏꯕꯅ ꯑꯉꯥꯡꯒ ꯅꯤꯡꯊꯤꯖꯅ ꯂꯩꯃꯤꯟꯅꯅꯕ ꯍꯥꯏꯔꯝꯂꯒ ꯂꯩꯃ ꯊꯣꯛꯈ꯭ꯔꯤ꯫ ꯆꯥꯎꯕ ꯃꯄꯤ ꯏꯔꯥ ꯆꯦꯜꯂꯗꯨꯅ ꯃꯃꯥꯕꯨ ꯌꯦꯡꯗꯨꯅ ꯂꯩꯍꯧꯔꯤ꯫ ꯃꯃꯥ ꯆꯠꯈ꯭ꯔꯕ ꯐꯥꯎꯕ ꯆꯥꯎꯕ ꯀꯤꯗꯨꯅ ꯃꯄꯥꯗ ꯑꯣꯟꯁꯤꯜꯂꯝꯗꯦ꯫ ꯑꯗꯨꯕꯨ ꯃꯄꯥꯅ ꯀꯧꯔꯛꯂꯝꯃꯤ꯫ ꯃꯄꯥꯅ ꯀꯧꯔꯛꯄ ꯑꯗꯨꯗ ꯃꯄꯥꯗ ꯌꯦꯡꯂꯨꯕꯗꯗꯤ ꯃꯥꯒꯤ ꯃꯄꯥꯒꯤ ꯃꯃꯥꯏ ꯑꯗꯣ ꯃꯨꯁꯤꯛ ꯃꯨꯗꯨꯅ ꯂꯩꯔꯝꯂꯦ꯫ ꯃꯗꯨ ꯎꯕꯗ ꯆꯥꯎꯕ ꯀꯤꯃꯟꯈꯤꯕꯅ ꯂꯥꯎꯕ ꯐꯥꯎꯕ ꯉꯝꯂꯝꯗꯦ꯫ ꯇꯨꯡ ꯍꯟꯅ ꯍꯟꯗꯨꯅ ꯇꯞꯅ ꯊꯣꯔꯛꯂꯒ ꯁꯪꯒꯣꯏꯗ ꯇꯥꯁꯤꯟꯗꯨꯅ ꯐꯝꯗꯨꯅ ꯂꯩ꯫ ꯅꯨꯃꯤꯗꯥꯡ ꯋꯥꯏꯔꯝꯗ ꯂꯩꯃ ꯃꯌꯨꯝꯗ ꯍꯜꯂꯛꯂꯝꯃꯤ꯫ ꯂꯩꯃꯅ ꯃꯌꯨꯝ ꯍꯜꯂꯛꯄꯗ ꯃꯆꯥꯅ ꯌꯥꯝꯅ ꯀꯤꯕꯒꯤ ꯃꯑꯣꯡꯗ ꯇꯥꯁꯤꯟꯗꯨꯅ ꯃꯃꯤꯠ ꯃꯅꯥ ꯏꯊꯛ ꯊꯛꯀꯠꯇꯨꯅ ꯂꯩꯔꯝꯕ ꯃꯇꯧ ꯑꯗꯨꯗ ꯆꯦꯟꯁꯤꯟꯗꯨꯅ ꯃꯆꯥꯕꯨ ꯀꯣꯟꯁꯤꯜꯂꯤ, ꯑꯗꯨꯒ ꯀꯔꯤ ꯇꯧꯔꯕꯒꯦ ꯍꯥꯏꯅ ꯍꯪꯂꯝꯃꯤ꯫ ꯃꯇꯝ ꯑꯗꯨꯗ ꯆꯥꯎꯕ ꯄꯥꯈꯠꯅ ꯀꯞꯂꯗꯨꯅ ꯈꯣꯟꯖꯦꯜ ꯅꯤꯛꯅ ꯍꯥꯏꯔꯛꯏ, "ꯏꯃꯥ, ꯄꯥꯕꯒꯤ ꯃꯃꯥꯏꯗꯣ ꯃꯨꯁꯨꯛ ꯃꯨꯔꯒ ꯂꯩꯔꯝꯂꯤꯕ꯫" ꯋꯥꯍꯩꯗꯨ ꯇꯥꯕꯗ ꯂꯩꯃ ꯃꯆꯥꯕꯨ ꯀꯣꯟꯁꯤꯟꯗꯨꯅ ꯄꯨꯁꯤꯜꯂꯛꯏ꯫ ꯑꯗꯨꯕꯨ ꯃꯄꯥꯒꯤ ꯃꯅꯥꯛꯇ ꯆꯪꯁꯤ ꯍꯥꯏꯕꯗꯤ ꯌꯥꯔꯝꯗꯦ꯫ ꯑꯗꯨꯕꯨ ꯃꯃꯥꯅ ꯅꯝꯗꯨꯅ ꯄꯨꯁꯤꯜꯂꯝꯃꯤ꯫ ꯃꯪꯂꯦꯝꯕꯗꯨ ꯂꯩꯃꯅ ꯌꯦꯡꯕꯗꯗꯤ ꯀꯔꯤꯃꯠꯇ ꯇꯧꯔꯝꯗꯦ꯫ ꯃꯗꯨꯗ ꯂꯩꯃꯅ ꯆꯪꯁꯤꯟꯗꯨꯅ ꯁꯨꯞꯂꯤꯕ ꯐꯩꯖꯨꯞ ꯑꯗꯣ ꯍꯥꯏꯗꯣꯛꯀꯦ ꯍꯥꯏꯅ ꯇꯧꯔꯨꯕꯗ ꯃꯪꯂꯦꯝꯕꯒꯤ ꯃꯁꯥ ꯑꯗꯣ ꯏꯁꯤꯡꯒꯨꯝꯅ ꯏꯪꯗꯨꯅ ꯂꯩꯔꯝꯂꯦ꯫ ꯃꯗꯨꯗ ꯂꯩꯃꯅ ꯆꯤꯡꯅꯕ ꯑꯃꯒ ꯂꯣꯏꯅꯅ ꯃꯄꯨꯔꯣꯏꯕꯒꯤ ꯃꯁꯥ ꯑꯗꯣ ꯅꯣꯝꯗꯨꯅ ꯀꯧꯖꯩ꯫ ꯑꯗꯨꯕꯨ ꯀꯔꯤꯁꯨ ꯍꯣꯏ ꯃꯥꯏ ꯍꯥꯏꯔꯛꯇ꯭ꯔꯦ꯫ ꯃꯁꯤꯗꯒꯤ ꯃꯄꯨꯔꯣꯏꯕ ꯑꯗꯣ ꯀꯧꯔꯗꯨꯅ ꯇꯦꯡꯊꯥ ꯅꯥꯑꯣꯏꯅ ꯀꯞꯄ ꯍꯧꯔꯛꯂꯦ꯫ ꯃꯥꯅ ꯀꯞꯄꯒꯤ ꯈꯣꯟꯖꯦꯜ ꯑꯗꯨ ꯇꯥꯕꯗ ꯌꯨꯝꯊꯪꯅꯕ ꯃꯤꯁꯤꯡ ꯆꯦꯟꯁꯤꯜꯂꯛꯂꯝꯃꯤ, ꯑꯗꯨꯒ ꯃꯈꯣꯏꯒꯤ ꯑꯋꯥꯕꯗ ꯁꯔꯨꯛ ꯌꯥꯔꯔꯤ꯫ ꯍꯧꯖꯤꯛꯇꯤ ꯂꯩꯀꯥꯏ ꯃꯤꯌꯥꯝ ꯆꯪꯗꯨꯅ ꯃꯪꯂꯦꯝꯕꯒꯤ ꯃꯊꯧ ꯃꯉꯝ ꯄꯥꯡꯅꯅꯕ ꯁꯦꯝ ꯁꯥꯗꯨꯅ ꯃꯪꯂꯦꯝꯕꯒꯤ ꯃꯊꯧ ꯃꯉꯝ ꯄꯥꯡꯊꯣꯛꯈ꯭ꯔꯦ꯫ ꯁꯣꯔꯥꯠ ꯂꯣꯏꯔꯕꯗ ꯃꯆꯥꯅꯨꯄꯥ ꯄꯨꯗꯨꯅ ꯂꯩꯃ ꯑꯍꯜ ꯑꯣꯏꯔꯕ ꯅꯨꯄꯤ ꯑꯗꯨꯒꯤ ꯃꯅꯥꯛꯇ ꯊꯕꯛ ꯁꯨꯕ ꯂꯥꯛꯂꯝꯃꯤ꯫ ꯃꯥꯒꯤ ꯃꯄꯨꯔꯣꯏꯕ ꯑꯗꯣ ꯂꯩꯈꯤꯗ꯭ꯔꯦ ꯇꯥꯕꯗ ꯅꯨꯄꯤ ꯑꯗꯣ ꯑꯁꯨꯛꯀꯤ ꯃꯇꯤꯛ ꯅꯨꯡꯉꯥꯏꯖꯔꯝꯗꯦ꯫ ꯃꯁꯤꯗꯒꯤ ꯅꯨꯄꯤ ꯑꯗꯨꯅ ꯂꯩꯃ ꯑꯃꯗꯤ ꯆꯥꯎꯕꯕꯨ ꯃꯥꯒꯤ ꯌꯨꯝꯗ ꯑꯣꯏꯅ ꯂꯩꯅꯅꯕ ꯍꯥꯏꯔꯝꯃꯤ꯫ ꯋꯥꯐꯝ ꯑꯁꯤ ꯂꯩꯃꯅꯁꯨ ꯌꯥꯔꯦ꯫ ꯅꯨꯄꯤ ꯑꯁꯤꯅ ꯂꯩꯃꯕꯨ ꯃꯆꯥ ꯅꯤꯉꯣꯜꯒꯨꯝꯅ ꯅꯨꯡꯉꯥꯏꯅ ꯊꯝꯕꯤꯔꯝꯃꯤ꯫ ꯆꯍꯤ 3ꯃꯨꯛ ꯍꯧꯈ꯭ꯔꯦ꯫ ꯅꯣꯡꯃ ꯆꯥꯎꯕꯗꯣ ꯌꯥꯝꯅ ꯀꯟꯅ ꯅꯥꯔꯝꯃꯤ꯫ ꯃꯁꯤꯗ ꯑꯃꯥꯏꯕꯤ ꯑꯃ ꯀꯧꯗꯨꯅ ꯌꯦꯡꯍꯜꯂꯝꯃꯤ꯫ ꯑꯃꯥꯏꯕꯤ ꯑꯁꯤꯅ ꯑꯁꯨꯝꯅ ꯌꯦꯡꯂꯛꯄꯗ ꯃꯪꯂꯦꯝꯕꯒꯤ ꯍꯤꯡꯈꯣꯜ ꯑꯗꯣ ꯂꯩꯌꯥꯝ ꯁꯥꯟꯅꯐꯝꯅꯤ ꯍꯥꯏꯕ ꯈꯪꯂꯛꯂꯦ꯫ ꯃꯪꯂꯦꯝꯕꯅ ꯃꯅꯨꯡ ꯃꯇꯝ ꯆꯥꯗꯅ ꯂꯩꯈꯤꯗꯕ ꯑꯗꯨꯁꯨ ꯂꯥꯏꯑꯣꯛ ꯇꯤꯜꯂꯣꯛꯄ ꯌꯥꯎꯕꯗꯒꯤ ꯈꯥꯏꯗꯣꯛꯍꯧꯗꯕꯗꯒꯤꯅꯤ ꯍꯥꯏꯕꯁꯨ ꯃꯌꯦꯛ ꯁꯦꯡꯅ ꯈꯪꯕ ꯉꯝꯂꯤ꯫ ꯋꯥꯐꯝ ꯑꯁꯤ ꯇꯥꯕꯗ ꯆꯥꯎꯕꯒꯤ ꯊꯃꯣꯏꯗ ꯌꯥꯝꯅ ꯅꯨꯡꯉꯥꯏꯇꯕ ꯑꯃ ꯐꯥꯎꯈꯤ꯫ ꯂꯥꯏꯕꯨ ꯁꯥꯟꯅꯗꯨꯅ ꯂꯥꯛꯅꯒꯦ ꯍꯥꯏꯅ ꯈꯟꯈ꯭ꯔꯦ꯫ ꯃꯁꯤꯗꯒꯤ ꯃꯈꯣꯏꯅ ꯀꯧꯔꯤꯕ ꯃꯥꯏꯕꯤ ꯑꯗꯨꯅ ꯆꯥꯎꯕꯒꯤꯗꯤ ꯀꯩꯁꯨ ꯊꯣꯏꯗꯣꯛꯄ ꯇꯧꯔꯣꯏ ꯍꯥꯏꯗꯨꯅ ꯍꯤꯗꯥꯛ ꯈꯔ ꯊꯥꯕꯤꯔꯝꯃꯤ꯫ ꯃꯇꯝꯅ ꯁꯨꯝ ꯍꯧꯖꯤꯟꯈꯤꯕꯅ ꯑꯔꯪ ꯑꯔꯥꯛ ꯑꯀꯦ ꯑꯃꯧꯒꯤ ꯄꯨꯟꯁꯤꯗ ꯇꯥꯎꯈꯤꯕꯅ ꯂꯩꯃ ꯃꯄꯨꯔꯣꯏꯕꯒꯤ ꯅꯨꯡꯁꯤꯕ ꯃꯥꯒꯤ ꯊꯃꯣꯏꯗꯒꯤ ꯃꯃꯤ ꯁꯥꯝꯈ꯭ꯔꯦ꯫ ꯅꯨꯄꯥ ꯃꯈꯜ ꯃꯈꯜ ꯂꯣꯏꯅꯗꯨꯅ ꯅꯨꯡꯉꯥꯏꯊꯣꯛꯄ ꯍꯧꯔꯛꯂꯤ꯫ ꯃꯀꯦ ꯁꯦꯝꯗꯨꯅ ꯅꯣꯡꯐꯨꯡ ꯉꯥꯟꯕꯗꯒꯤ ꯆꯠꯈꯤꯕꯅ ꯑꯍꯤꯡ ꯅꯣꯡꯌꯥꯏꯗ ꯍꯜꯂꯛꯄ ꯑꯁꯤꯅ ꯃꯥꯒꯤ ꯁꯣꯏꯐꯗ꯭ꯔꯕ ꯀꯥꯏꯐꯗ꯭ꯔꯕ ꯂꯤꯆꯠ ꯑꯣꯏꯔꯔꯦ꯫ ꯅꯣꯡꯃꯁꯨ ꯑꯍꯤꯡꯒꯤ ꯃꯇꯝ ꯑꯣꯏꯔꯕ ꯀꯥꯟꯗ ꯊꯦꯡꯅ ꯍꯜꯂꯛꯏ ꯍꯥꯏꯗꯨꯅ ꯑꯍꯜ ꯑꯣꯏꯔꯕꯤ ꯍꯅꯨꯕꯤ ꯑꯗꯨꯅ ꯈꯔ ꯉꯥꯡꯂꯨꯕꯒꯤꯗꯃꯛ ꯂꯩꯃꯗꯣ ꯃꯆꯤꯟ ꯍꯪꯒꯠꯅ ꯈꯨꯝꯂꯛꯄꯗꯒꯤ ꯃꯕꯥꯅꯤ ꯌꯥꯝꯅ ꯀꯟꯅ ꯈꯠꯅꯈꯤ꯫ ꯃꯁꯤꯗꯒꯤ ꯃꯍꯥꯛ ꯁꯥꯎꯔꯗꯨꯅ ꯌꯨꯝ ꯑꯗꯣ ꯊꯥꯗꯣꯛꯂꯝꯂꯒ ꯆꯠꯈ꯭ꯔꯦ꯫ ꯉꯥꯏꯍꯥꯛ ꯁꯥꯎꯕꯒꯤ ꯊꯣꯛꯈꯤꯕ ꯃꯥꯟꯗꯨꯅ ꯑꯍꯜ ꯑꯣꯏꯔꯕꯤ ꯅꯨꯄꯤ ꯑꯗꯨꯒ ꯆꯥꯎꯕꯒꯗꯤ ꯑꯗꯨꯃꯛ ꯇꯨꯃꯤꯟꯅ ꯂꯩꯍꯧꯈꯤ꯫ ꯑꯗꯨꯕꯨ ꯅꯣꯡꯌꯥꯏ ꯏꯇꯨ ꯃꯇꯨꯡ ꯅꯣꯡꯉꯥꯟꯗꯧꯔꯕ ꯐꯥꯎꯕ ꯂꯩꯃ ꯑꯗꯣ ꯍꯟꯖꯤꯜꯂꯛꯇ꯭ꯔꯕ ꯑꯗꯨꯗꯗꯤ ꯆꯥꯎꯕꯒ ꯑꯍꯜ ꯑꯣꯏꯔꯕꯤ ꯅꯨꯄꯤ ꯑꯗꯨꯒ ꯃꯕꯥꯅꯤ ꯆꯪꯗꯨꯅ ꯈꯨꯠꯇ ꯃꯩꯅꯝ ꯑꯃ ꯄꯥꯏꯔꯒ ꯐꯅ ꯁꯥꯡꯅ ꯂꯩꯃꯕꯨ ꯊꯤꯔꯝꯃꯤ꯫ ꯑꯗꯨꯕꯨ ꯀꯔꯣꯝ ꯆꯠꯈ꯭ꯔꯕꯅꯣ ꯈꯪꯍꯧꯗꯕꯅ ꯑꯗꯨꯃꯛ ꯊꯤꯕ ꯐꯪꯗꯅ ꯃꯌꯨꯝꯗ ꯍꯜꯂꯛꯇꯨꯅ ꯂꯩꯃ ꯍꯜꯂꯛꯄ ꯉꯥꯏꯔꯝꯃꯤ꯫ ꯑꯗꯨꯕꯨ ꯅꯣꯡꯃꯗꯒꯤ ꯅꯤꯅꯤ, ꯅꯤꯅꯤꯗꯒꯤ ꯍꯨꯝꯅꯤ, ꯑꯁꯨꯝꯅ ꯑꯁꯨꯝ ꯍꯧꯈꯤꯕꯅ ꯆꯌꯣꯜ ꯑꯃ, ꯆꯌꯣꯜ ꯑꯃꯗꯒꯤ ꯊꯥ, ꯑꯁꯨꯝꯅ ꯍꯧꯖꯤꯟꯈ꯭ꯔꯕ ꯐꯥꯎꯕ ꯂꯩꯃꯒꯤ ꯃꯋꯥ ꯃꯄꯥꯎ ꯑꯃꯠꯇ ꯇꯥꯈꯤꯗ꯭ꯔꯦ꯫ ꯅꯣꯡꯃꯒꯤ ꯅꯨꯃꯤꯠꯇ ꯆꯥꯎꯕ ꯀꯩꯊꯦꯜꯗꯒꯤ ꯉꯥ ꯂꯩꯕ ꯂꯥꯛꯂꯝꯃꯤ꯫ ꯀꯩꯊꯦꯜꯗꯒꯤ ꯉꯥ ꯂꯩꯕ ꯂꯣꯏꯔꯒ ꯊꯣꯛꯂꯛꯄꯗ ꯀꯩꯊꯦꯜ ꯃꯇꯥꯏ ꯑꯣꯏꯔꯞꯅ ꯅꯨꯄꯥ ꯑꯃꯒ ꯅꯨꯄꯤ ꯑꯃꯒ ꯌꯥꯝꯅ ꯁꯥꯊꯤꯅ ꯈꯠꯅꯔꯛꯂꯝꯃꯤ꯫ ꯑꯗꯨꯝꯅ ꯈꯠꯅꯔꯝꯕꯗꯒꯤ ꯈꯨꯠ ꯌꯥꯎꯅꯔꯛꯇꯨꯅ ꯅꯨꯄꯥ ꯑꯗꯨꯅ ꯅꯨꯄꯤ ꯑꯗꯨꯕꯨ ꯁꯥꯊꯤꯅ ꯐꯨꯕꯤꯔꯝꯃꯤ꯫ ꯑꯎꯕ ꯑꯆꯠ ꯑꯋꯣꯡꯁꯤꯡꯅ ꯈꯠꯅꯔꯤꯕ ꯑꯗꯨꯕꯨ ꯈꯥꯝꯕꯒꯤ ꯃꯍꯨꯠ ꯑꯣꯛꯇꯕꯤ ꯑꯣꯛꯇꯕ ꯑꯅꯤꯁꯤꯗꯤ ꯇꯨꯀꯠꯆꯩ ꯍꯥꯏꯗꯨꯅ ꯃꯇꯤꯟ ꯁꯤꯠꯆꯤꯟꯅꯔꯝꯂꯒ ꯆꯠꯅꯈꯤ꯫ ꯂꯥꯞꯇꯛꯅ ꯀꯨꯝꯍꯩ ꯑꯗꯣ ꯌꯦꯡꯂꯝꯕꯗꯒꯤ ꯆꯥꯎꯕꯅ ꯈꯔ ꯅꯛꯁꯤꯜꯂꯨꯕ ꯃꯇꯝꯗꯗꯤ ꯅꯨꯄꯤ ꯑꯗꯣ ꯑꯇꯩ ꯀꯅꯥꯁꯨ ꯑꯣꯏꯔꯝꯗ꯭ꯔꯦ, ꯃꯥꯒꯤ ꯃꯃꯥ ꯂꯩꯃ ꯑꯣꯏꯔꯝꯂꯦ꯫ ꯃꯃꯥꯅꯤ ꯈꯪꯂꯛꯄ ꯃꯤꯀꯨꯞꯇ ꯆꯥꯎꯕ ꯊꯥꯡꯂꯝꯕ ꯈꯣꯡꯊꯥꯡ ꯑꯗꯣ ꯆꯞ ꯂꯦꯞꯄꯤ꯫ ꯍꯟꯅ ꯐꯥꯎꯕ ꯌꯦꯡꯂꯝꯗꯦ꯫ ꯃꯃꯥꯏ ꯑꯗꯣ ꯂꯩꯊꯣꯛꯇꯨꯅ ꯃꯃꯤꯠꯇ ꯃꯄꯤ ꯁꯤꯟꯊ ꯍꯟꯅ ꯐꯥꯎꯕ ꯌꯦꯡꯂꯝꯗ ꯃꯌꯨꯝꯗ ꯃꯕꯣꯛꯀꯤ ꯃꯅꯥꯛꯇ ꯂꯥꯛꯂꯝꯃꯤ꯫ ꯃꯌꯨꯝ ꯌꯧꯔꯕꯗ ꯃꯍꯥꯛꯅ ꯀꯩꯊꯦꯜꯗ ꯊꯦꯡꯅꯈꯤꯕ ꯊꯧꯗꯣꯛ ꯄꯨꯝꯕ ꯃꯌꯦꯛ ꯁꯦꯡꯅ ꯃꯕꯣꯛꯇ ꯇꯝꯂꯝꯃꯤ꯫ ꯃꯗꯨꯗꯒꯤ ꯃꯕꯣꯛꯇꯣ ꯈꯪꯁꯥꯎ ꯁꯥꯎꯅ, "ꯂꯝꯆꯠ ꯅꯥꯏꯗꯕꯤ, ꯑꯣꯛꯇꯕꯤ, ꯑꯩꯅ ꯅꯪꯕꯨ ꯏꯆꯥꯗ ꯏꯆꯥꯒꯨꯝ ꯈꯟꯗꯨꯅ ꯂꯨꯅ ꯌꯣꯛꯂꯨꯕꯒꯤ ꯃꯍꯩꯔꯅꯍꯦ ꯑꯩꯕꯨ ꯉꯁꯤ ꯅꯪꯅ ꯏꯀꯥꯏꯕ ꯐꯤꯔꯨꯛ ꯈꯨꯝꯍꯜꯂꯤꯕꯁꯤꯕꯣ?" ꯑꯁꯤ ꯍꯥꯏꯔꯗꯨꯅ ꯋꯥ ꯀꯌꯥ ꯍꯥꯏꯔꯝꯕꯗꯒꯤ ꯑꯍꯜ ꯑꯣꯏꯔꯕꯤ ꯍꯅꯨꯕꯤ ꯑꯗꯣ ꯁꯣꯔ ꯐꯨꯟꯒꯠꯂꯛꯂꯝꯃꯤ꯫ ꯃꯁꯤꯗꯒꯤ ꯑꯗꯨꯃꯛ ꯒ꯭ꯌꯥꯟ ꯃꯥꯡꯈ꯭ꯔꯦ꯫ ꯃꯗꯨꯗ ꯇꯧꯐꯝ ꯈꯪꯗ꯭ꯔꯕ ꯆꯥꯎꯕꯅ ꯃꯕꯣꯛꯄꯨ ꯃꯁꯥ ꯅꯣꯝꯗꯨꯅ ꯀꯧꯖꯩ꯫ ꯑꯗꯨꯕꯨ ꯇꯥꯃꯜꯂꯛꯇꯕꯗꯒꯤ ꯏꯁꯤꯡ ꯂꯧꯔꯨꯔꯒ ꯂꯋꯥꯏꯗ ꯏꯁꯤꯡ ꯊꯣꯝꯂꯝꯃꯤ꯫ ꯑꯗꯨꯕꯨ ꯃꯕꯣꯛ ꯑꯗꯨꯗꯤ ꯑꯗꯨꯃꯛ ꯒ꯭ꯌꯥꯟ ꯂꯥꯛꯇ꯭ꯔꯦ꯫ ꯃꯤꯀꯨꯞꯇꯨꯃꯛꯇꯗ ꯃꯕꯣꯛꯅ ꯃꯁꯨ ꯆꯥꯎꯕꯗꯣ ꯍꯨꯟꯗꯣꯛꯂꯝꯂꯒ ꯇꯥꯏꯕꯪꯄꯥꯟ ꯊꯥꯗꯣꯛꯈꯤ꯫ ꯃꯃꯥꯅꯁꯨ ꯃꯕꯣꯛꯅꯁꯨ ꯃꯥꯕꯨ ꯊꯥꯗꯣꯛꯇꯨꯅ ꯆꯠꯈ꯭ꯔꯕꯗ ꯆꯥꯎꯕ ꯃꯇꯣꯝꯇ ꯆꯥꯎꯈ꯭ꯔꯕ ꯌꯨꯝꯖꯥꯎ ꯑꯗꯨꯗ ꯅꯨꯡꯁꯨꯛ ꯅꯨꯡꯖꯥꯅꯅ ꯂꯩꯔꯝꯃꯤ꯫ ꯃꯗꯨꯗ ꯃꯍꯥꯛꯅ ꯑꯁꯨꯝꯅ ꯈꯜꯂꯝꯃꯤ, "ꯉꯁꯤ ꯑꯩꯅ ꯅꯥꯏꯇꯣꯝ ꯂꯩꯔꯤꯕꯁꯤ, ꯄꯥꯕ, ꯅꯍꯥꯛ ꯂꯩꯔꯝꯂꯕꯗꯤ ꯑꯁꯨꯝꯅ ꯅꯥꯏꯇꯣꯝ ꯇꯥꯔꯤꯕ ꯂꯝꯖꯥ ꯁꯥꯔꯥ ꯑꯣꯏꯔꯤꯕꯁꯦ ꯑꯣꯏꯔꯝꯂꯣꯏꯀꯣ꯫ ꯄꯨꯝꯅꯃꯛ ꯑꯁꯦ ꯂꯥꯏ ꯅꯈꯣꯏꯅ ꯊꯣꯛꯍꯜꯂꯤꯕꯅꯤ꯫ ꯂꯥꯏ ꯅꯈꯣꯏꯕꯨ ꯑꯩꯒꯤ ꯃꯤꯅꯥꯏꯒꯨꯝꯅ ꯁꯤꯖꯤꯟꯅꯗꯨꯅ ꯂꯃꯟ ꯈꯨꯝꯒꯅꯤ꯫" ꯑꯁꯨꯝꯅ ꯃꯕꯨꯛꯅꯤꯡꯗ ꯃꯥꯏꯕ ꯇꯝꯂꯒꯦ ꯍꯥꯏꯅ ꯆꯞ ꯌꯨꯡꯅ ꯈꯟꯈ꯭ꯔꯦ꯫ ꯆꯥꯎꯕ ꯃꯇꯧ ꯑꯁꯨꯝꯅ ꯑꯐꯥꯎꯕ ꯑꯃꯥꯏꯕ ꯑꯃꯗ ꯕꯣꯔ ꯂꯤꯟꯖꯗꯨꯅ ꯑꯃꯥꯏꯕ ꯇꯝꯕ ꯍꯧꯈꯤ꯫ ꯃꯍꯥꯛꯅ ꯂꯥꯏ ꯇꯤꯟ ꯐꯥꯔꯒ ꯁꯥꯟꯅꯕꯒꯤ ꯃꯇꯥꯡꯗꯅ ꯍꯦꯟꯅ ꯊꯋꯥꯏ ꯌꯥꯎꯅ ꯇꯝꯈꯤ꯫ ꯋꯥꯔꯤ ꯑꯁꯤꯒꯤ ꯃꯉꯥꯁꯨꯕ ꯇꯥꯡꯀꯛ ꯃꯇꯥꯡ ꯑꯁꯤꯗ ꯂꯣꯏꯖꯔꯤ꯫ ꯃꯊꯪꯒꯤ ꯇꯥꯡꯀꯛꯇ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫